ꯑꯍꯥꯟꯕ ꯔꯥꯁꯤ ꯑꯁꯤꯗꯤ ꯃꯦꯁ ꯔꯥꯁꯤ ꯆꯦꯛꯁꯤꯟꯅ ꯍꯣꯠꯅꯖꯒꯅꯤ ꯄꯥꯡꯊꯣꯛꯅꯤꯡꯕ ꯄꯥꯡꯊꯣꯛꯄ ꯃꯔꯨꯞ ꯃꯐꯝ ꯐꯒꯠꯄ ꯄꯣꯠ ꯑꯅꯧꯕ ꯂꯩꯕ ꯌꯥꯕ ꯅꯨꯃꯤꯠꯅꯤ ꯂꯝ ꯆꯠꯄ ꯃꯤ ꯇꯤꯟꯅꯕꯗꯤ ꯀꯥꯟꯅꯕ ꯐꯪꯂꯒꯅꯤ ꯁꯥꯟꯇꯤ ꯂꯩꯔꯒꯅꯤ ꯄꯥꯈꯪ ꯂꯩꯁꯥꯕꯤꯁꯤꯡꯒꯤ ꯅꯨꯡꯁꯤꯅꯒꯅꯤ ꯃꯍꯩꯔꯣꯏꯁꯤꯡꯒꯤ ꯍꯣꯠꯅꯅꯤꯡꯒꯅꯤ ꯃꯊꯪꯒꯤ ꯑꯁꯤꯅ ꯕ꯭ꯔꯤꯁꯥ ꯍꯛꯆꯥꯡ ꯋꯥꯈꯜ ꯊꯕꯛ ꯊꯧꯔꯝꯗ ꯑꯐꯕ ꯅꯨꯃꯤꯠꯅꯤ ꯂꯨꯆꯤꯡꯕꯁꯤꯡꯅ ꯅꯨꯡꯁꯤꯕꯤꯕ ꯃꯔꯨꯞꯇꯒꯤ ꯀꯥꯟꯅꯕ ꯐꯪꯕ ꯂꯣꯜ ꯃꯥꯟꯅꯗꯕꯗꯒꯤ ꯃꯇꯦꯡ ꯐꯪꯕ ꯑꯔꯥꯞꯄ ꯆꯠꯄ ꯀꯥꯟꯅꯕ ꯅꯨꯃꯤꯠꯅꯤ ꯄꯥꯈꯪ ꯂꯩꯁꯥꯕꯤꯁꯤꯡꯒꯤ ꯑꯃꯠꯇ ꯑꯣꯏꯔꯒꯅꯤ ꯃꯍꯩꯔꯣꯏꯁꯤꯡꯒꯤ ꯂꯧꯁꯤꯡ ꯍꯦꯟꯒꯠꯂꯒꯅꯤ ꯃꯊꯪꯒꯤ ꯑꯁꯤꯅ ꯃꯤꯊꯨꯟ ꯋꯥꯈꯜ ꯈꯟꯊꯔꯒ ꯊꯧꯔꯝ ꯄꯥꯡꯊꯣꯛꯅꯕ ꯍꯣꯠꯅꯖꯒꯅꯤ ꯁꯦꯜ ꯐꯪꯕ ꯈꯔ ꯆꯠꯄ ꯇꯧꯔꯒꯅꯤ ꯋꯥꯔꯧꯕ ꯄꯨꯛꯅꯤꯡ ꯅꯨꯡꯁꯤꯕ ꯅꯨꯃꯤꯠꯅꯤ ꯂꯝ ꯇꯨ ꯆꯠꯄꯗꯤ ꯆꯦꯛꯁꯤꯟꯒꯅꯤ ꯏꯃꯨꯡꯗ ꯆꯔꯥꯡꯅꯒꯅꯤ ꯄꯥꯈꯪ ꯂꯩꯁꯥꯕꯤꯁꯤꯡꯒꯤ ꯂꯧ ꯇꯧꯅꯒꯅꯤ ꯃꯍꯩꯔꯣꯏꯁꯤꯡꯒꯤ ꯋꯥꯈꯜ ꯂꯩꯇꯥꯔꯣꯏ ꯃꯊꯪꯒꯤ ꯑꯁꯤꯅ ꯀꯔꯀꯠ ꯃꯔꯝ ꯆꯥꯗꯅ ꯈꯠꯅꯕ ꯁꯣꯛꯀꯟꯕ ꯀꯣꯛ ꯁꯥꯕ ꯅꯨꯃꯤꯠꯅꯤ ꯒꯥꯔꯤ ꯊꯧꯕ ꯆꯦꯛꯁꯤꯟꯒꯅꯤ ꯑꯆꯧꯕꯅ ꯆꯥꯟꯕꯤꯔꯁꯨ ꯁꯥꯒꯩꯅꯗꯤ ꯌꯦꯡꯊꯤꯒꯅꯤ ꯁꯦꯜ ꯆꯠꯄ ꯋꯥꯈꯜ ꯂꯥꯛꯁꯤꯟꯕ ꯅꯨꯃꯤꯠꯅꯤ ꯁꯥꯟꯇꯤ ꯂꯩꯔꯣꯏ ꯄꯥꯈꯪ ꯂꯩꯁꯥꯕꯤꯁꯤꯡꯒꯤ ꯃꯨꯛꯅꯒꯅꯤ ꯃꯍꯩꯔꯣꯏꯁꯤꯡꯒꯤ ꯍꯣꯠꯅꯅꯤꯡꯗꯦ ꯃꯊꯪꯒꯤ ꯑꯁꯤꯅ ꯁꯤꯡꯍꯥ ꯆꯥꯎꯈꯠꯄ ꯐꯒꯠꯄ ꯍꯣꯠꯅꯖꯃꯟ ꯀꯥꯟꯅꯕ ꯐꯪꯕ ꯑꯩꯒꯤ ꯃꯤ ꯃꯁꯤꯡ ꯌꯥꯝꯕ ꯃꯤꯆꯪ ꯍꯦꯟꯒꯠꯄ ꯅꯨꯃꯤꯠꯅꯤ ꯏꯊꯛ ꯊꯣꯡꯕꯁꯤꯡꯅ ꯆꯥꯟꯕꯤꯔꯒꯅꯤ ꯑꯅꯧꯕ ꯄꯣꯠ ꯂꯩꯕ ꯌꯥꯔꯒꯅꯤ ꯄꯥꯈꯪ ꯂꯩꯁꯥꯕꯤꯁꯤꯡꯒꯤ ꯅꯨꯡꯁꯤꯅꯒꯅꯤ ꯃꯍꯩꯔꯣꯏꯁꯤꯡꯒꯤ ꯂꯧꯁꯤꯡ ꯍꯦꯟꯒꯠꯂꯒꯅꯤ ꯃꯊꯪꯒꯤ ꯑꯁꯤꯅ ꯀꯩꯅꯥ ꯈꯨꯗꯣꯡꯆꯥꯕ ꯊꯦꯡꯅꯕ ꯊꯧꯔꯝ ꯄꯥꯡꯊꯣꯛꯄ ꯂꯨꯆꯤꯡꯕꯁꯤꯡꯅ ꯅꯨꯡꯁꯤꯕꯤꯕ ꯁꯦꯜ ꯐꯪꯕ ꯅꯨꯃꯤꯠꯅꯤ ꯍꯛꯆꯥꯡ ꯐꯒꯠꯄ ꯆꯠꯊꯣꯛ ꯆꯠꯁꯤꯟꯗ ꯃꯤ ꯇꯤꯟꯅꯕꯗ ꯑꯐꯕ ꯅꯨꯃꯤꯠ ꯑꯣꯏꯔꯒꯅꯤ ꯄꯥꯈꯪ ꯂꯩꯁꯥꯕꯤꯁꯤꯡꯒꯤ ꯋꯥꯈꯜ ꯃꯥꯟꯅꯒꯅꯤ ꯃꯍꯩꯔꯣꯏꯁꯤꯡꯒꯤ ꯕꯣꯗꯤ ꯆꯥꯎꯈꯠꯂꯒꯅꯤ ꯃꯊꯪꯒꯤ ꯑꯁꯤꯅ ꯇꯨꯂꯥ ꯍꯤꯔꯝ ꯈꯨꯗꯤꯡꯃꯛꯇ ꯑꯐꯕ ꯑꯣꯏꯕ ꯀꯨꯏꯅꯗꯒꯤ ꯈꯟꯖꯔꯛꯄ ꯃꯥꯏ ꯄꯥꯛꯄ ꯅꯨꯃꯤꯠꯅꯤ ꯁꯦꯜ ꯐꯪꯕ ꯃꯃꯜ ꯌꯥꯝꯕ ꯑꯅꯧꯕ ꯄꯣꯠ ꯂꯝ ꯂꯩꯁꯤꯟꯕ ꯌꯥꯕ ꯅꯨꯃꯤꯠꯅꯤ ꯁꯥꯟꯇꯤ ꯂꯩꯔꯒꯅꯤ ꯄꯥꯈꯪ ꯂꯩꯁꯥꯕꯤꯁꯤꯡꯒꯤ ꯃꯠ ꯆꯥꯅꯒꯅꯤ ꯃꯍꯩꯔꯣꯏꯁꯤꯡꯒꯤ ꯍꯣꯠꯅꯅꯤꯡꯒꯅꯤ ꯃꯊꯪꯒꯤ ꯑꯁꯤꯅ ꯕ꯭ꯔꯤꯁꯛ ꯈꯟꯅꯅꯤꯡꯕ ꯑꯁꯥꯎꯕ ꯂꯣꯏꯅꯔꯒꯅꯤ ꯁꯣꯛꯇꯅꯕ ꯆꯠꯊꯣꯛ ꯆꯠꯁꯤꯟꯗ ꯆꯦꯛꯁꯤꯟꯒꯅꯤ ꯊꯧꯔꯝ ꯈꯔꯗꯤ ꯄꯥꯡꯊꯣꯛꯂꯒꯅꯤ ꯁꯦꯜ ꯄꯤꯊꯣꯛ ꯄꯤꯁꯤꯟꯗ ꯍꯩꯁꯤꯡꯒꯅꯤ ꯆꯔꯥꯡꯅꯒꯅꯤ ꯄꯥꯈꯪ ꯂꯩꯁꯥꯕꯤꯁꯤꯡꯒꯤ ꯃꯨꯛꯅꯒꯅꯤ ꯃꯍꯩꯔꯣꯏꯁꯤꯡꯒꯤ ꯋꯥꯈꯜ ꯂꯩꯇꯥꯔꯣꯏ ꯃꯊꯪꯒꯤ ꯑꯁꯤꯅ ꯙꯅꯨ ꯋꯥ ꯉꯥꯡꯕꯗ ꯃꯤ ꯇꯤꯟꯅꯕꯗ ꯁꯦꯜꯒꯤ ꯃꯔꯝꯗ ꯆꯦꯛꯁꯤꯟꯒꯅꯤ ꯀꯜꯂꯛꯄ ꯌꯦꯠꯁꯤꯟꯕ ꯌꯥꯝꯂꯒꯅꯤ ꯑꯆꯧꯕꯁꯤꯡꯅ ꯆꯥꯟꯕꯤꯔꯁꯨ ꯁꯥꯒꯩꯅꯗꯤ ꯌꯦꯡꯊꯤꯒꯅꯤ ꯏꯃꯨꯡꯗ ꯁꯥꯟꯇꯤ ꯂꯩꯇꯦ ꯄꯥꯈꯪ ꯂꯩꯁꯥꯕꯤꯁꯤꯡ ꯃꯠ ꯈꯦꯟꯅꯒꯅꯤ ꯃꯍꯩꯔꯣꯏꯁꯤꯡꯒꯤ ꯍꯣꯠꯅꯅꯤꯡꯗꯦ ꯃꯊꯪꯒꯤ ꯑꯁꯤꯅ ꯃꯀꯔ ꯆꯔꯥꯡꯅꯕ ꯅꯨꯡꯅꯥꯡꯕ ꯄꯨꯛꯅꯤꯡ ꯂꯩꯇꯥꯐꯝ ꯈꯪꯗꯕ ꯂꯩꯔꯒꯅꯤ ꯀꯜꯂꯛꯄ ꯌꯥꯝꯂꯒꯅꯤ ꯁꯦꯜ ꯐꯪꯕ ꯈꯔ ꯆꯠꯄ ꯇꯧꯔꯒꯅꯤ ꯆꯪꯖꯔꯛꯄꯗꯤ ꯀꯟꯈꯠꯂꯨꯒꯅꯨ ꯊꯕꯛ ꯃꯆꯥꯗꯤ ꯄꯥꯡꯊꯣꯛꯂꯒꯅꯤ ꯄꯥꯈꯪ ꯂꯩꯁꯥꯕꯤꯁꯤꯡꯒꯤ ꯂꯧ ꯇꯧꯅꯒꯅꯤ ꯃꯍꯩꯔꯣꯏꯁꯤꯡꯒꯤ ꯋꯥꯈꯜ ꯐꯛꯆꯤꯟꯒꯅꯤ ꯃꯊꯪꯒꯤ ꯑꯁꯤꯅ ꯀꯨꯝꯕ ꯈꯨꯗꯣꯡꯆꯥꯕ ꯃꯥꯌꯣꯛꯅꯕ ꯁꯦꯜ ꯃꯃꯜ ꯌꯥꯝꯕ ꯄꯣꯠ ꯂꯩꯕ ꯌꯥꯕ ꯃꯔꯨꯞ ꯃꯐꯝ ꯄꯥꯛ ꯆꯥꯎꯕ ꯑꯆꯧꯕꯁꯤꯡꯅ ꯃꯇꯦꯡ ꯄꯤꯕꯤꯕ ꯅꯨꯃꯤꯠꯅꯤ ꯂꯝ ꯆꯠꯄ ꯀꯥꯟꯅꯒꯅꯤ ꯄꯥꯈꯪ ꯂꯩꯁꯥꯕꯤꯁꯤꯡꯒ ꯅꯨꯡꯁꯤꯅꯒꯅꯤ ꯃꯍꯩꯔꯣꯏꯁꯤꯡꯒꯤ ꯍꯣꯠꯅꯅꯤꯡꯒꯅꯤ ꯃꯊꯪꯒꯤ ꯑꯁꯤꯅ ꯃꯤꯟ ꯃꯤ ꯇꯤꯟꯅꯕ ꯋꯥ ꯉꯥꯡꯕꯗꯗꯤ ꯆꯦꯛꯁꯤꯟꯒꯅꯤ ꯌꯦꯠꯁꯤꯟꯕ ꯌꯥꯝꯕ ꯀꯜꯂꯛꯄ ꯍꯦꯟꯒꯠꯄ ꯅꯨꯃꯤꯠꯅꯤ ꯁꯥꯎꯗꯕ ꯈꯠꯅꯗꯅꯕ ꯍꯣꯠꯅꯕ ꯒꯥꯔꯤ ꯇꯞꯅ ꯊꯧꯕꯅ ꯍꯦꯟꯅ ꯐꯔꯒꯅꯤ ꯁꯥꯟꯇꯤ ꯂꯩꯇꯦ ꯄꯥꯈꯪ ꯂꯩꯁꯥꯕꯤꯁꯤꯡꯒꯤ ꯃꯨꯛꯅꯒꯅꯤ ꯃꯍꯩꯔꯣꯏꯁꯤꯡꯒꯤ ꯍꯣꯠꯅꯅꯤꯡꯗꯦ